ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯔꯥꯖꯀꯨꯃꯥꯔꯤ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯅꯤꯡꯊꯧ ꯆꯤꯕꯥꯟꯗꯣꯡ ꯌꯥꯝꯅ ꯁꯥꯎꯅ ꯏꯃꯨꯡꯗ ꯆꯪꯈ꯭ꯔꯕꯒꯤ ꯇꯨꯡꯗ ꯂꯩꯍꯧꯔꯤꯕ ꯑꯃꯥꯏꯕꯁꯤꯡ ꯑꯗꯨꯅ ꯍꯥꯏꯅꯩ, "ꯀꯝꯗꯧꯅꯤ ꯇꯧꯔꯤꯁꯤꯗꯤ? ꯅꯤꯡꯊꯧꯒꯤ ꯁꯅꯥ ꯌꯥꯊꯪ ꯅꯨꯃꯤꯠ 10ꯅꯤ ꯍꯥꯏꯕꯗꯣ ꯀꯨꯏꯁꯤꯜꯂꯛꯂꯔꯣꯏ꯫ ꯂꯥꯟꯃꯤ 2000 ꯍꯦꯟꯅ ꯊꯥꯕꯕꯨ ꯂꯣꯏꯅꯃꯛ ꯃꯥꯏꯊꯤꯗꯨꯅ ꯍꯜꯂꯛꯈ꯭ꯔꯦ꯫ ꯑꯗꯨꯅ ꯑꯣꯏꯕ ꯇꯥꯔꯒꯗꯤ ꯅꯤꯡꯊꯦꯝꯕ ꯍꯥꯏꯔꯤꯕ ꯑꯃꯥꯏꯕ ꯑꯁꯤ ꯏꯆꯝ ꯆꯝꯕ ꯑꯔꯥꯏꯕ ꯑꯃꯥꯏꯕ ꯑꯃꯗꯤ ꯑꯣꯏꯔꯔꯣꯏ꯫ ꯅꯠꯇ꯭ꯔꯦ ꯍꯥꯏꯔꯒ ꯏꯅꯤꯡꯊꯧꯗ ꯑꯩꯈꯣꯏꯅ ꯍꯥꯏꯖꯗꯨꯅ ꯅꯤꯡꯊꯦꯝꯕꯗ ꯂꯥꯜꯂꯦ ꯍꯥꯏꯖꯍꯜꯂꯁꯤꯔꯥ? ꯃꯗꯨꯒꯤ ꯋꯥꯐꯝꯗꯣ ꯏꯅꯤꯡꯊꯧꯅ ꯁꯨꯡꯌꯥ ꯌꯥꯔꯛꯂꯣꯏ꯫ ꯀꯔꯤꯒꯨꯝꯕꯗ ꯅꯤꯡꯊꯧꯅ ꯀꯩꯁꯨ ꯂꯩꯇꯕ ꯃꯤꯆꯝ ꯑꯃꯗ ꯂꯥꯜꯂꯦ ꯍꯥꯏꯖꯕ ꯍꯥꯏꯕꯁꯤ ꯂꯩꯕꯥꯛ ꯃꯥꯡꯅꯤꯡꯉꯥꯏ ꯃꯆꯥꯛ ꯑꯃꯅꯤ꯫ ꯃꯔꯝ ꯑꯗꯨꯅ ꯅꯤꯡꯊꯧꯅ ꯅꯤꯡꯊꯦꯝꯕꯗ ꯀꯩꯗꯧꯅꯨꯡꯗ ꯂꯥꯜꯂꯦ ꯍꯥꯏꯗꯨꯅ ꯈꯨꯔꯨꯝꯖꯕ ꯍꯥꯏꯕꯁꯤꯃꯗꯤ ꯑꯣꯏꯊꯣꯛꯇꯕ ꯋꯥꯐꯝ ꯑꯃꯅꯤ꯫ ꯃꯗꯨꯒꯤ ꯃꯍꯨꯠꯇ ꯃꯍꯥꯛ ꯃꯁꯥ ꯑꯣꯏꯅ ꯁꯤꯖꯈꯤꯒꯦ ꯍꯥꯏꯗꯨꯅ ꯁꯣꯏꯗꯅ ꯍꯥꯏꯔꯛꯀꯅꯤ꯫ ꯑꯗꯨ ꯑꯣꯏꯔꯒꯅ ꯅꯤꯡꯊꯧ ꯆꯤꯕꯥꯟꯗꯣꯡ ꯑꯁꯤ ꯐꯝ ꯇꯥꯍꯜꯂꯒ ꯃꯍꯥꯛꯀꯤ ꯃꯆꯥꯅꯨꯄꯥ ꯆꯤꯡꯊꯥꯡ ꯈꯝꯕꯁꯤ ꯑꯣꯏꯅ ꯐꯝ ꯍꯥꯞꯂꯁꯤ꯫ ꯃꯗꯨꯒꯤ ꯃꯇꯨꯡ ꯏꯅꯤꯡꯊꯧ ꯆꯤꯕꯥꯟꯗꯣꯡꯅ ꯅꯤꯡꯊꯦꯝꯕꯗ ꯂꯥꯜꯂꯦ ꯍꯥꯏꯖꯍꯜꯂꯁꯤ꯫ ꯅꯤꯡꯊꯧ ꯑꯣꯏꯗ꯭ꯔꯕꯅꯤꯅ ꯃꯍꯥꯛꯅ ꯂꯥꯜꯂꯦ ꯍꯥꯏꯖꯕꯗ ꯂꯩꯕꯥꯛ ꯃꯥꯡꯅꯤꯡꯉꯥꯏ ꯀꯔꯤꯁꯨ ꯑꯣꯏꯗ꯭ꯔꯦ꯫ ꯃꯗꯨꯒꯤ ꯋꯥꯐꯝꯁꯤ ꯑꯣꯏꯅ ꯅꯤꯡꯊꯧꯗ ꯍꯪꯒꯠꯄꯅ ꯍꯦꯟꯅ ꯐꯒꯗ꯭ꯔꯥ ꯈꯜꯂꯤ꯫ ꯑꯗꯨꯃꯛꯄꯨ ꯀꯔꯤꯒꯨꯝꯕꯗ ꯅꯤꯡꯊꯧꯅ ꯑꯩꯈꯣꯏ ꯃꯌꯥꯝ ꯑꯃ ꯂꯩꯅ ꯂꯩꯅ ꯀꯔꯤꯁꯨ ꯂꯩꯇꯕ ꯅꯤꯡꯊꯦꯝꯕꯅ ꯉꯝꯍꯜꯂꯤ ꯍꯥꯏꯗꯨꯅ ꯀꯔꯤꯒꯨꯝꯕ ꯅꯤꯡꯊꯧꯅ ꯁꯥꯎꯔꯛꯂꯕꯗꯤ ꯑꯩꯈꯣꯏ ꯂꯣꯏꯅꯃꯛ ꯐꯝ ꯇꯥꯕꯗ ꯅꯠꯇꯅ ꯑꯀꯟꯕ ꯅꯤꯡꯊꯧꯒꯤ ꯆꯩꯔꯥꯛ ꯐꯪꯒꯗꯧꯔꯤꯕꯅꯤꯗꯣ꯫ ꯈꯪꯗ꯭ꯔꯦ꯫ ꯍꯟꯗꯛꯀꯤ ꯃꯇꯥꯡ ꯑꯁꯤꯗ ꯅꯤꯡꯊꯦꯝꯕꯁꯤꯅ ꯀꯗꯥꯏꯗ ꯇꯝꯃꯨꯔꯤꯕꯅꯣ ꯈꯪꯗꯦ, ꯑꯣꯟꯊꯣꯛꯅꯁꯨ ꯍꯩꯈ꯭ꯔꯦꯗ꯫ ꯑꯩꯅ ꯆꯤꯡꯅꯕ ꯑꯃꯗꯤ ꯂꯩꯗꯣ꯫ ꯀꯔꯤꯅꯣ ꯍꯥꯏꯌꯨꯗꯅ ꯑꯗꯨꯗꯤ꯫ ꯁꯅꯥ ꯀꯣꯅꯨꯡ ꯑꯁꯤꯒꯤ ꯑꯃꯥꯏꯕ ꯃꯀꯣꯛ ꯑꯣꯏꯅ ꯂꯩꯕꯤꯔꯝꯕ ꯑꯃꯥꯏꯕ ꯁꯀ꯭ꯔꯇ ꯃꯌꯥꯝ ꯅꯤꯡꯁꯤꯡꯕꯤꯔꯤꯕ꯭ꯔꯣ? ꯅꯤꯡꯁꯤꯡꯉꯤ꯫ ꯑꯩꯈꯣꯏ ꯃꯌꯥꯝ ꯆꯪꯗꯨꯅ ꯃꯍꯥꯛꯄꯨ ꯅꯝꯗꯨꯅ ꯑꯔꯥꯟꯕ ꯑꯣꯏꯍꯜꯂꯒ ꯃꯍꯥꯛꯄꯨ ꯇꯥꯟꯊꯣꯛꯈꯤꯕꯅꯤ꯫ ꯁꯅꯥ ꯀꯣꯅꯨꯡꯒꯤ ꯅꯤꯡꯊꯧꯅ ꯃꯍꯥꯛꯄꯨ ꯂꯨꯅ ꯆꯥꯟꯅ ꯇꯧꯕꯗ ꯅꯠꯇꯅ ꯃꯍꯥꯛꯅ ꯇꯧꯔꯤꯕ ꯃꯈꯩ ꯌꯥꯕꯗ ꯑꯩꯈꯣꯏ ꯃꯌꯥꯝꯅ ꯀꯜꯂꯛꯇꯨꯅ ꯁꯀ꯭ꯔꯇꯕꯨ ꯑꯩꯈꯣꯏ ꯃꯌꯥꯝꯅ ꯂꯥꯟꯅ ꯄꯥꯎꯊꯣꯛꯄꯤꯕꯗꯒꯤ ꯅꯤꯡꯊꯧꯅ ꯁꯥꯎꯗꯨꯅ ꯃꯍꯥꯛꯄꯨ ꯇꯥꯟꯊꯣꯛꯈꯤꯕꯅꯤ꯫ ꯃꯗꯨꯗꯒꯤ ꯃꯍꯥꯛꯅ ꯁꯅꯥ ꯀꯣꯅꯨꯡ ꯑꯁꯤꯗ ꯂꯃꯟ ꯈꯨꯝꯅꯤꯡꯕꯒꯤ ꯃꯩꯔꯤꯅ ꯄꯔꯂꯣꯏꯒꯨꯝ ꯆꯥꯛꯇꯨꯅ ꯂꯩꯔꯤꯕꯅꯤ꯫ ꯃꯔꯝ ꯑꯗꯨꯅ ꯍꯟꯗꯛ ꯅꯤꯡꯊꯦꯝꯕꯅ ꯇꯧꯔꯛꯂꯤꯕ ꯃꯍꯩ ꯈꯨꯗꯤꯡꯃꯛ ꯑꯃꯥꯏꯕ ꯁꯀ꯭ꯔꯇꯅ ꯇꯧꯔꯛꯈꯤꯕ ꯉꯥꯛꯇꯅꯤ꯫ ꯃꯔꯝ ꯑꯗꯨꯅ ꯅꯤꯡꯊꯦꯝꯕꯁꯦ ꯑꯃꯥꯏꯕ ꯁꯀ꯭ꯔꯇꯗ ꯁꯣꯏꯗꯅ ꯑꯃꯥꯏꯕ ꯇꯝꯂꯝꯒꯗ꯭ꯔꯥ ꯍꯥꯏꯕꯁꯦ ꯑꯩꯈꯣꯏ ꯃꯌꯥꯝꯒꯤ ꯊꯥꯖꯕ ꯑꯣꯏꯔꯁꯤ꯫ ꯑꯗꯨ ꯑꯣꯏꯕ ꯇꯥꯔꯒꯗꯤ ꯀꯔꯤ ꯇꯧꯁꯤꯒꯦ ꯍꯧꯖꯤꯛꯄꯣ? ꯑꯗꯨ ꯑꯣꯏꯕ ꯇꯥꯔꯒꯗꯤ ꯑꯩꯈꯣꯏ ꯍꯧꯖꯤꯛꯃꯛ ꯆꯠꯇꯨꯅ ꯑꯃꯥꯏꯕ ꯁꯀ꯭ꯔꯇꯗ ꯂꯥꯜꯂꯦ ꯍꯥꯏꯖꯔꯨꯁꯤ꯫ ꯑꯗꯨꯒ ꯑꯃꯥꯏꯕ ꯅꯤꯡꯊꯦꯝꯕꯕꯨꯁꯨ ꯃꯍꯥꯛꯅ ꯊꯦꯝꯂꯕꯗꯤ ꯁꯣꯏꯗꯅ ꯌꯥꯔꯛꯀꯅꯤ꯫ ꯃꯔꯝ ꯑꯗꯨꯅ ꯑꯩꯈꯣꯏ ꯍꯧꯖꯤꯛꯃꯛ ꯑꯃꯥꯏꯕ ꯁꯀ꯭ꯔꯇꯒꯤ ꯃꯅꯥꯛꯇ ꯆꯠꯇꯨꯅ ꯂꯥꯜꯂꯦ ꯍꯥꯏꯖꯔꯨꯒꯗꯕꯅꯤ꯫ ꯑꯗꯨꯒ ꯃꯍꯥꯛꯀꯤ ꯃꯅꯥꯏ ꯑꯣꯏꯔꯤꯕ ꯑꯃꯥꯏꯕ ꯅꯤꯡꯊꯦꯝꯕꯕꯨꯁꯨ ꯃꯍꯥꯛꯅ ꯀꯧꯗꯨꯅ ꯂꯥꯜ ꯑꯁꯦ ꯇꯣꯛꯅꯕꯒꯤꯗꯃꯛꯇ ꯍꯥꯏꯒꯗꯕꯅꯤ꯫ ꯑꯗꯨꯗ ꯂꯨꯔꯤꯕ ꯑꯃꯅ ꯀꯔꯤ ꯑꯃꯨꯛ ꯂꯨꯔꯤꯕꯒꯦ? ꯅꯤꯡꯊꯧꯒꯤ ꯁꯅꯥ ꯌꯥꯊꯪꯒꯤ ꯃꯇꯨꯡ ꯏꯟꯅꯗꯤ ꯅꯤꯡꯊꯦꯝꯕꯕꯨ ꯄꯣꯔꯛꯇꯨꯅ ꯃꯉꯣꯟꯗ ꯀꯠꯂꯨ ꯇꯥꯛꯄꯤꯕꯅꯤꯗꯣ꯫ ꯀꯔꯤꯒꯨꯝꯕ ꯃꯗꯨ ꯉꯝꯗ꯭ꯔꯕꯗꯤ ꯑꯝꯍꯥꯒꯤ ꯑꯝꯍꯥ ꯑꯗꯨꯝ ꯇꯥꯒꯗꯧꯔꯤꯕꯅꯤ꯫ ꯌꯦꯔꯥ, ꯑꯗꯨꯒꯤ ꯑꯗꯨꯛ ꯂꯥꯏꯕ ꯋꯥꯗꯨꯕꯨ? ꯅꯤꯡꯊꯦꯝꯕꯗꯤ ꯃꯍꯥꯛꯀ ꯆꯞ ꯃꯥꯟꯅꯕ ꯁꯛꯇꯝ ꯃꯤꯇꯝ ꯄꯨꯊꯣꯛꯄ ꯉꯝꯂꯤꯕꯅꯤꯗꯣ꯫ ꯃꯔꯝ ꯑꯗꯨꯅ ꯃꯍꯥꯛꯅ ꯅꯤꯡꯊꯧꯗ ꯃꯍꯥꯛꯀ ꯃꯁꯛ ꯆꯞ ꯃꯥꯟꯅꯕ ꯃꯤꯇꯝ ꯑꯃ ꯀꯠꯂꯦ ꯍꯥꯏꯔꯒ ꯑꯗꯨꯃꯛ ꯅꯨꯡꯉꯥꯏꯅ ꯂꯩꯕ ꯌꯥꯕꯗꯨꯕꯣ? ꯑꯗꯨꯁꯨ ꯆꯨꯝꯃꯤ꯫ ꯑꯗꯨ ꯑꯣꯏꯔꯕꯗꯤ ꯐꯔꯦ, ꯆꯨꯝꯂꯕꯅꯤꯅ ꯑꯩꯈꯣꯏꯒꯤ ꯑꯣꯖꯥ ꯃꯀꯣꯛ ꯑꯃꯥꯏꯕ ꯁꯀ꯭ꯔꯇꯒꯤ ꯃꯅꯥꯛꯇ ꯆꯠꯇꯨꯅ ꯑꯩꯈꯣꯏꯕꯨ ꯂꯥꯜꯂꯦ ꯍꯥꯏꯗꯨꯅ ꯉꯥꯛꯄꯤꯅꯕ ꯍꯥꯏꯖꯔꯨꯔꯁꯤ꯫ ꯑꯁꯨꯝꯅ ꯍꯥꯏꯅꯔꯗꯨꯅ ꯆꯤꯕꯥꯟꯗꯣꯡ ꯀꯣꯅꯨꯡꯗ ꯂꯩꯔꯤꯕ ꯑꯃꯥꯏꯕ ꯄꯨꯝꯅꯃꯛ ꯑꯃꯥꯏꯕ ꯁꯀ꯭ꯔꯇꯒꯤ ꯃꯌꯨꯝꯗ ꯍꯧꯅꯗꯨꯅ ꯌꯥꯡꯒꯣꯏ ꯁꯒꯣꯜ ꯇꯣꯡꯗꯨꯅ ꯂꯥꯛꯅꯔꯛꯂꯤ꯫ ꯑꯁꯨꯝꯅ ꯂꯥꯛꯄ ꯃꯇꯝꯗ ꯑꯃꯥꯏꯕ ꯁꯀ꯭ꯔꯇꯒꯤ ꯃꯌꯨꯝ ꯌꯧꯔꯕꯗ ꯑꯃꯥꯏꯕ ꯁꯀ꯭ꯔꯇꯕꯨ ꯑꯃꯥꯏꯕꯁꯤꯡ ꯑꯗꯨꯅ ꯀꯧꯔꯛꯂꯤ꯫ ꯑꯗꯨꯝꯅ ꯑꯃꯥꯏꯕꯁꯤꯡ ꯑꯗꯨꯅ ꯁꯀ꯭ꯔꯇꯕꯨ ꯀꯧꯔꯛꯄ ꯑꯗꯨꯗ ꯁꯀ꯭ꯔꯇ ꯇꯥꯔꯗꯨꯅ ꯃꯄꯥꯟ ꯂꯥꯡꯗ ꯊꯣꯔꯛꯂꯤ꯫ ꯑꯗꯨꯗꯨꯒ ꯂꯩꯔꯤꯕ ꯑꯃꯥꯏꯕꯁꯤꯡ ꯑꯗꯨꯗ ꯃꯃꯤꯠ ꯈꯥꯅ ꯌꯦꯡꯂꯒ, "ꯑꯣ, ꯉꯁꯤꯅ ꯀꯔꯤꯒꯤ ꯑꯃꯨꯛ ꯑꯩꯒꯤ ꯌꯨꯝ ꯑꯁꯤꯗ ꯂꯥꯛꯂꯤꯕꯅꯣ? ꯅꯈꯣꯏꯗꯤ ꯑꯩꯒꯤ ꯌꯦꯛꯅꯕꯅꯤ, ꯌꯥꯝꯅ ꯊꯨꯅ ꯍꯜꯋꯥꯏꯖꯍꯧꯔꯣ ꯍꯩ꯫ ꯅꯈꯣꯏꯒ ꯑꯩꯒ ꯌꯦꯛꯅꯕ ꯑꯣꯏꯔꯕꯁꯨ ꯉꯁꯤ ꯐꯥꯎꯕꯗ ꯅꯈꯣꯏꯗ ꯑꯩꯅ ꯀꯔꯤꯒꯨꯝꯕ ꯑꯃꯠꯇ ꯇꯧꯈꯤꯕ ꯂꯩꯇ꯭ꯔꯤ꯫ ꯑꯩꯅ ꯍꯥꯏꯔꯤꯕꯁꯦ ꯑꯁꯦꯡꯕꯅꯤ꯫ ꯅꯈꯣꯏꯗ ꯑꯩꯅ ꯀꯔꯤꯒꯨꯝꯕ ꯑꯃꯠꯇ ꯇꯧꯈꯤꯕ ꯂꯩꯇ꯭ꯔꯤ꯫ ꯑꯗꯨꯅ ꯌꯥꯝꯅ ꯊꯨꯅ ꯍꯜꯋꯥꯏꯖꯍꯧꯔꯣ꯫ ꯑꯗꯨ ꯅꯠꯇꯕꯗ ꯑꯣꯟꯅ ꯇꯩꯅꯅ ꯑꯩꯉꯣꯟꯗ ꯀꯔꯤꯒꯨꯝꯕ ꯏꯔꯥꯟ ꯁꯤꯔꯛꯄ ꯊꯣꯛꯂꯕꯗꯤ ꯅꯈꯣꯏ ꯈꯨꯗꯤꯡꯃꯛ ꯑꯩꯒꯤ ꯈꯨꯠꯇ ꯂꯣꯏꯅꯃꯛ ꯖꯥꯏꯕꯤ ꯃꯥꯡꯒꯗꯕꯅꯤ, ꯈꯪꯖꯧ ꯍꯩ꯫" ꯑꯗꯨꯝꯅ ꯁꯀꯠꯇꯒꯤ ꯑꯁꯥꯎ ꯈꯥꯝꯕꯤ ꯃꯩꯍꯧꯔꯛꯄ ꯑꯗꯨꯗ ꯑꯃꯥꯏꯕ ꯂꯨꯆꯤꯡꯕ ꯑꯗꯨꯅ, "ꯉꯥꯛꯄꯤꯒꯅꯤꯗꯣ ꯑꯃꯥꯏꯕ ꯂꯨꯆꯤꯡ ꯄꯨꯔꯦꯟ, ꯅꯆꯥ ꯅꯅꯥꯏ ꯑꯩꯈꯣꯏꯅ ꯂꯨꯆꯤꯡ ꯄꯨꯔꯦꯜꯒꯤ ꯃꯅꯥꯛꯇ ꯂꯥꯛꯆꯕꯗꯤ ꯑꯇꯩ ꯀꯔꯤ ꯑꯃꯒꯤ ꯅꯠꯆꯗꯦꯗꯣ, ꯂꯥꯟꯁꯤꯡꯅꯕ ꯂꯥꯛꯆꯕꯁꯨ ꯅꯠꯆꯗꯦ꯫ ꯑꯗꯨꯒ ꯑꯩꯈꯣꯏꯅ ꯑꯣꯖꯥꯗ ꯑꯩꯈꯣꯏꯅ ꯇꯧꯔꯤꯕ ꯊꯕꯛ ꯑꯁꯤꯅ ꯍꯦꯟꯅ ꯍꯩꯔꯦ ꯍꯥꯏꯗꯨꯅ ꯎꯠꯄ ꯂꯥꯛꯆꯕꯁꯨ ꯅꯠꯆꯗꯦ꯫ ꯀꯔꯤꯒꯨꯝꯕ ꯋꯥꯐꯝ ꯑꯃꯒꯤꯗꯃꯛ ꯂꯥꯛꯆꯔꯤꯕꯅꯤ꯫" "ꯑꯣ, ꯀꯔꯤꯒꯨꯝꯕ ꯋꯥꯐꯝ ꯑꯃꯒꯤꯗꯃꯛ ꯂꯥꯛꯄꯅꯦ ꯍꯥꯏꯕ? ꯍꯥꯏꯌꯨ, ꯀꯔꯤ ꯋꯥꯐꯝꯅꯣ? ꯑꯩꯅ ꯉꯝꯕ, ꯑꯩꯅ ꯈꯪꯕ ꯑꯣꯏꯔꯕꯗꯤ ꯑꯗꯨꯛ ꯍꯥꯏꯒꯦ꯫ ꯑꯗꯨꯒ ꯑꯩꯅ ꯈꯪꯗꯕ, ꯑꯩꯅ ꯉꯝꯗꯕ ꯊꯕꯛ ꯊꯧꯒꯥꯏ ꯑꯃꯒꯤꯗꯃꯛꯇꯗꯤ ꯅꯈꯣꯏꯗ ꯁꯝꯅꯥ ꯃꯐꯩ ꯑꯃ ꯄꯥꯡꯕ ꯉꯝꯂꯣꯏꯀꯣ꯫" "ꯉꯥꯛꯄꯤꯒꯅꯤꯗꯣ꯫ ꯑꯩꯈꯣꯏꯒꯤ ꯁꯅꯥ ꯀꯣꯅꯨꯡꯗ ꯑꯃꯥꯏꯕ ꯂꯨꯆꯤꯡ ꯄꯨꯔꯦꯜ ꯑꯣꯏꯅ ꯂꯩꯕꯤꯔꯝꯕ ꯑꯣꯖꯥ ꯑꯃꯥꯏꯕꯅ ꯁꯅꯥ ꯀꯣꯅꯨꯡ ꯊꯥꯗꯣꯛꯈ꯭ꯔꯕꯗ ꯑꯩꯈꯣꯏꯁꯨ ꯉꯥꯎꯆꯠꯅꯍꯧꯈꯤꯕꯅꯤ꯫ ꯑꯗꯨꯒꯤꯁꯨ ꯃꯊꯛꯇ ꯏꯅꯤꯡꯊꯧ ꯆꯤꯕꯥꯟꯗꯣꯡ ꯌꯥꯝꯅ ꯊꯃꯣꯏ ꯀꯥꯏꯖꯍꯧꯕꯅꯤ꯫" "ꯑꯗꯨ ꯅꯠꯇꯕ ꯅꯈꯣꯏꯅ ꯀꯔꯤ ꯍꯥꯏꯅꯤꯡꯕ ꯂꯩꯕꯒꯦ? ꯋꯥꯐꯝ ꯑꯗꯣ ꯑꯩꯉꯣꯟꯗ ꯊꯣꯏꯗꯣꯛꯇꯦ꯫ ꯑꯃꯨꯛ ꯅꯧꯍꯧꯅꯅ ꯅꯤꯡꯁꯤꯡꯍꯟꯗꯨꯅ ꯑꯩꯒꯤ ꯊꯅꯨꯡꯗ ꯆꯥꯛꯂꯤꯕ ꯃꯨꯠꯂꯨꯔꯕ ꯈꯥꯝꯕꯤ ꯃꯩꯇꯥꯟ ꯑꯔꯥꯕꯁꯤ ꯃꯩ ꯀꯥꯝꯈꯠꯂꯛꯂꯒꯅꯨ꯫ ꯍꯥꯏꯌꯨ, ꯀꯔꯤ ꯊꯧꯒꯥꯏꯒꯤꯗꯃꯛ ꯃꯐꯝ ꯑꯁꯤꯗ ꯂꯥꯛꯄꯅꯣ? ꯀꯔꯤ ꯃꯇꯦꯡ ꯄꯥꯡꯉꯨ ꯍꯥꯏꯕꯅꯣ?" "ꯑꯁ, ꯀꯔꯝ ꯍꯥꯏꯅꯕꯨ ꯍꯧꯗꯣꯛꯀꯗꯕꯅꯣ?" "ꯍꯥꯏꯌꯨꯅꯦ, ꯀꯔꯤꯁꯨ ꯆꯤꯡꯅꯗꯅ ꯌꯥꯋꯥ ꯆꯤꯡꯒꯣꯏꯌꯨꯅꯦ꯫" "ꯂꯨꯆꯤꯡ ꯄꯨꯔꯦꯟ ꯑꯃꯥꯏꯕꯣ, ꯍꯟꯗꯛ ꯀꯣꯔꯧꯅꯣꯡ ꯃꯇꯝ ꯈꯔ ꯑꯁꯤꯗ ꯅꯤꯡꯊꯦꯝꯕ ꯀꯧꯕ ꯑꯃꯥꯏꯕ ꯑꯃꯅ ꯁꯅꯥ ꯀꯣꯅꯨꯡꯗ ꯇꯠꯇꯅ ꯂꯥꯟꯗꯥꯔꯛꯂꯦ꯫ ꯑꯗꯨꯒꯤꯁꯨ ꯃꯊꯛꯇ ꯅꯤꯡꯊꯧꯒꯤ ꯌꯥꯏꯕꯤ ꯃꯥꯡꯅꯕꯒꯤꯗꯃꯛꯇ ꯃꯍꯥꯛꯄꯨ ꯇꯦꯝꯁꯤꯟꯅꯔꯛꯂꯤ꯫ ꯑꯗꯨꯒꯤꯁꯨ ꯃꯊꯛꯇ ꯅꯤꯡꯊꯧꯅ ꯂꯥꯟꯃꯤ ꯊꯥꯗꯨꯅ ꯃꯍꯥꯛꯄꯨ ꯐꯥꯅꯅꯕ ꯀꯌꯥꯔꯛ ꯍꯟꯅ ꯍꯣꯠꯅꯔꯕꯁꯨ ꯀꯔꯤꯒꯨꯝꯕ ꯑꯃꯠꯇ ꯎꯄꯥꯏ ꯂꯩꯇ꯭ꯔꯦ꯫ ꯌꯥꯝꯅ ꯉꯛꯂꯤꯕ ꯑꯃꯅ, ꯅꯤꯡꯊꯦꯝꯕ ꯍꯥꯏꯔꯤꯕ ꯃꯥꯏꯕ ꯑꯁꯤ ꯑꯩꯈꯣꯏ ꯃꯌꯥꯝꯅ ꯐꯥꯗꯨꯅ ꯂꯨꯔꯦꯟ ꯀꯛꯇꯨꯅ ꯃꯄꯨꯟꯁꯤ ꯂꯣꯏꯍꯟꯈ꯭ꯔꯕꯅꯤ꯫ ꯑꯗꯨꯕꯨ ꯃꯍꯥꯛꯇꯤ ꯍꯧꯖꯤꯛ ꯐꯥꯎꯕ ꯍꯤꯡꯗꯨꯅ ꯂꯩꯔꯤ꯫ ꯃꯔꯝ ꯑꯗꯨꯅ ꯍꯥꯏꯔꯤꯕ ꯃꯍꯥꯛꯅ ꯃꯥꯒ ꯃꯁꯛ ꯆꯞ ꯃꯥꯟꯅꯕ ꯃꯤꯇꯝ ꯄꯨꯊꯣꯛꯄ ꯉꯝꯕꯒꯤ ꯂꯩꯋꯥ ꯍꯩꯕꯁꯤ ꯑꯩꯈꯣꯏꯒꯤ ꯑꯣꯖꯥ ꯑꯃꯥꯏꯕ ꯂꯨꯆꯤꯡ ꯄꯨꯔꯦꯜ ꯑꯣꯏꯗꯨꯅ ꯂꯩꯕꯤꯔꯝꯕ, ꯑꯩꯈꯣꯏꯒꯤ ꯂꯨꯆꯤꯡ ꯄꯨꯔꯦꯜꯁꯨ ꯑꯣꯏꯕꯤꯔꯤꯕ ꯑꯣꯖꯥ ꯑꯃꯥꯏꯕ ꯁꯀ꯭ꯔꯇꯅ ꯃꯍꯩ ꯑꯁꯤ ꯈꯛꯇꯃꯛ ꯍꯩꯕꯅꯤꯗꯣ꯫ ꯃꯔꯝ ꯑꯗꯨꯅ ꯑꯣꯖꯥ ꯑꯃꯥꯏꯕ ꯁꯀ꯭ꯔꯇꯅ ꯅꯤꯡꯊꯦꯝꯕꯗ ꯇꯝꯕꯤꯕ ꯅꯠꯇꯅ ꯀꯅꯥ ꯑꯃꯠꯇꯅ ꯇꯝꯕꯤꯔꯣꯏ꯫ ꯑꯗꯨꯅ ꯑꯣꯖꯥ ꯑꯃꯥꯏꯕꯅ ꯑꯩꯈꯣꯏꯕꯨ ꯑꯃꯨꯛꯇ ꯉꯥꯛꯄꯤꯌꯨ꯫ ꯍꯧꯈꯤꯕ ꯇꯥꯡꯀꯛ ꯈꯔꯗ ꯑꯩꯈꯣꯏꯅ ꯀꯜꯂꯛꯄꯗꯒꯤ ꯑꯣꯖꯥꯒ ꯑꯃꯗꯤ ꯅꯤꯡꯊꯧꯒ ꯂꯩꯅꯔꯤꯕ ꯃꯔꯤ ꯑꯗꯣ ꯑꯩꯈꯣꯏꯅ ꯀꯜꯂꯛꯄꯗꯒꯤ ꯑꯩꯈꯣꯏꯅ ꯅꯤꯡꯊꯧꯗ ꯅꯠꯇ ꯅꯠꯇꯕ ꯄꯥꯎ ꯀꯌꯥ ꯇꯝꯁꯤꯟꯗꯨꯅ ꯑꯣꯖꯥꯕꯨ ꯂꯥꯟꯅ ꯎꯍꯟꯈ꯭ꯔꯦ꯫ ꯃꯗꯨꯗꯒꯤꯗꯤ ꯅꯤꯡꯊꯧꯅ ꯁꯥꯎꯗꯨꯅ ꯑꯣꯖꯥꯕꯨ ꯁꯅꯥ ꯀꯣꯅꯨꯡꯗꯒꯤ ꯇꯥꯟꯊꯣꯛꯈꯤꯕꯅꯤ꯫ ꯃꯗꯨꯒꯤ ꯃꯇꯨꯡꯗꯒꯤꯗꯤ ꯑꯩꯈꯣꯏꯅ ꯁꯅꯥ ꯀꯣꯅꯨꯡ ꯑꯗꯨꯗ ꯃꯊꯣꯏ ꯃꯔꯥꯡ ꯀꯥꯅ ꯅꯨꯡꯉꯥꯏꯅ ꯂꯩꯖꯕꯅꯤ꯫ ꯑꯗꯨꯕꯨ ꯍꯟꯗꯛꯇꯤ ꯑꯩꯈꯣꯏꯒꯤ ꯑꯋꯥꯕ ꯃꯐꯝ ꯍꯥꯏꯕꯗꯣ ꯂꯥꯛꯂꯦ꯫ ꯑꯣꯖꯥꯗ ꯂꯪꯖꯔꯨꯕ ꯑꯗꯨꯅ ꯑꯩꯈꯣꯏꯁꯨ ꯑꯋꯥꯐꯝꯗ ꯇꯥꯔꯦꯗꯣ꯫ ꯃꯔꯝ ꯑꯗꯨꯅ ꯑꯩꯈꯣꯏꯕꯨ ꯑꯃꯨꯛꯇ ꯀꯟꯕꯤꯌꯨ꯫ ꯌꯥꯔꯒꯗꯤ ꯑꯣꯖꯥꯅ ꯂꯩꯋꯥ ꯃꯟꯇ꯭ꯔꯁꯤꯡ ꯑꯗꯣ ꯑꯩꯈꯣꯏꯗ ꯇꯥꯛꯄꯤꯔꯣ, ꯑꯗꯨꯒ ꯅꯤꯡꯊꯦꯝꯕꯒ ꯊꯦꯡꯅꯖꯒꯦ꯫ ꯑꯗꯨꯒ ꯑꯣꯖꯥꯅ ꯃꯁꯤꯗ ꯌꯥꯕꯤꯗ꯭ꯔꯒꯅ ꯑꯣꯖꯥꯅ ꯑꯣꯏꯗ ꯅꯤꯡꯊꯦꯝꯕꯕꯨ ꯀꯧꯔꯒ ꯑꯩꯈꯣꯏꯗ ꯆꯪꯖꯍꯟꯕꯤꯌꯨ꯫ ꯀꯔꯤ? ꯑꯩꯒꯤ ꯏꯆꯥ ꯏꯅꯥꯏ ꯑꯣꯏꯔꯤꯕ ꯅꯤꯡꯊꯦꯝꯕꯅ ꯅꯈꯣꯏꯗ ꯅꯣꯟꯖꯒꯗꯕ? ꯅꯣꯛꯅꯤꯡꯕ ꯋꯥꯅꯤ꯫ ꯑꯣꯏ, ꯅꯈꯣꯏꯅ ꯈꯪꯒꯗꯕ ꯑꯃꯅ, ꯅꯤꯡꯊꯦꯝꯕ ꯍꯥꯏꯔꯤꯕ ꯑꯉꯥꯡ ꯑꯁꯤ ꯅꯈꯣꯏꯒꯨꯝꯕ ꯃꯁꯥ ꯈꯤꯇ ꯈꯟꯕ ꯑꯄꯤꯛꯄ ꯊꯃꯣꯏ ꯄꯥꯟꯕ ꯃꯤꯆꯝ ꯑꯃ ꯅꯠꯇꯦ꯫ ꯃꯍꯥꯛꯇꯤ ꯇꯥꯛꯄꯒ ꯍꯩꯕꯒ ꯍꯩꯕꯅ ꯍꯥꯟꯕ ꯏꯁꯣꯔꯒ ꯁꯛꯇꯤ ꯌꯥꯎꯔꯕ ꯅꯤꯄꯥ ꯃꯆꯥ ꯑꯃꯅꯤ꯫ ꯑꯗꯨꯒ ꯅꯈꯣꯏ ꯑꯗꯨꯛ ꯌꯥꯝꯕꯗꯨꯅ ꯀꯔꯤꯁꯨ ꯇꯧꯕ ꯉꯝꯗ꯭ꯔꯕ? ꯅꯣꯛꯅꯤꯡꯉꯤꯅꯦ ꯑꯩ ꯅꯈꯣꯏꯒꯤ ꯋꯥꯔꯤꯁꯤ ꯇꯥꯕꯗ꯫ ꯑꯗꯨꯒ ꯇꯥꯖꯧ, ꯀꯔꯤꯒꯨꯝꯕꯗ ꯑꯩꯒꯤ ꯏꯅꯥꯏ ꯅꯤꯡꯊꯦꯝꯕꯅ ꯅꯈꯣꯏꯗ ꯅꯀꯣꯛ ꯅꯣꯜꯂꯔꯕꯗꯤ, ꯑꯩꯅ ꯅꯈꯣꯏꯗ ꯅꯣꯟꯕꯒ ꯆꯞ ꯃꯥꯟꯅꯒꯗꯧꯔꯤꯕꯅꯤ꯫ ꯏꯔꯥꯜ ꯂꯩꯇꯕ ꯑꯩꯈꯣꯏꯕꯨ ꯅꯈꯣꯏꯅ ꯅꯔꯥꯜ ꯂꯩ ꯍꯥꯏꯗꯨꯅ ꯑꯩꯈꯣꯏ ꯑꯃꯥꯏꯕ ꯑꯍꯨꯝ ꯇꯥꯟꯊꯣꯔꯛꯈꯤꯕꯅꯤ꯫ ꯇꯥꯟꯊꯣꯔꯛꯈꯤꯕ ꯑꯃꯥꯏꯕꯁꯤꯡ ꯑꯩꯈꯣꯏ ꯑꯍꯨꯝꯒꯤ ꯃꯅꯨꯡꯗ ꯑꯅꯤ ꯑꯃꯗꯤ ꯃꯄꯨꯟꯁꯤ ꯂꯣꯝꯈ꯭ꯔꯦ, ꯊꯋꯥꯏ ꯅꯨꯡꯉꯥꯏꯇꯕꯃꯛꯇꯅ꯫ ꯑꯗꯨꯒ ꯍꯧꯖꯤꯛ ꯍꯧꯖꯤꯛꯅ ꯑꯩ ꯍꯤꯡꯂꯤ꯫ ꯍꯤꯡꯂꯤꯕ ꯑꯩꯉꯣꯟꯗ ꯑꯣꯟꯁꯤꯟꯗꯨꯅ ꯅꯈꯣꯏꯅ ꯆꯤꯡꯅꯗꯨꯅ ꯑꯩꯒꯤ ꯅꯥꯛꯇ ꯂꯥꯛꯏ꯫ ꯑꯗꯨꯒ ꯇꯥꯖꯧ, ꯄꯥꯡꯗꯕ, ꯄꯨꯛꯆꯦꯜ ꯄꯤꯛꯄ, ꯃꯕꯨꯛ ꯐꯠꯇꯕ ꯅꯈꯣꯏꯒꯨꯝꯅ ꯑꯩꯁꯨ ꯅꯈꯣꯏꯗ ꯑꯣꯟꯁꯤꯟꯗꯨꯅ ꯂꯃꯟ ꯈꯨꯝꯃꯛꯀꯅꯤ ꯍꯥꯏꯕꯁꯤꯗꯤ ꯑꯣꯏꯊꯣꯛꯇꯕꯅꯤ꯫ ꯑꯗꯨꯒꯤꯁꯨ ꯃꯊꯛꯇ ꯑꯩꯅ ꯁꯅꯥ ꯀꯣꯅꯨꯡꯗ ꯂꯩꯍꯧꯔꯤꯕ ꯏꯅꯤꯡꯊꯧ ꯆꯤꯕꯥꯟꯗꯣꯡꯕꯨ ꯏꯀꯥꯏ ꯈꯨꯝꯅꯕ ꯑꯃ ꯑꯣꯏꯅ ꯉꯁꯤ ꯐꯥꯎꯕꯗ ꯃꯉꯣꯟꯗ ꯀꯔꯤꯒꯨꯝꯕꯤ ꯑꯃꯠꯇ ꯇꯧꯈꯤꯕ ꯂꯩꯇ꯭ꯔꯤ꯫ ꯑꯗꯨꯕꯨ ꯑꯩꯒꯤ ꯏꯈꯥꯗ ꯂꯥꯛꯂꯤꯕ, ꯃꯍꯩ ꯇꯝꯖꯒꯦ ꯍꯥꯏꯗꯨꯅ ꯂꯥꯛꯂꯤꯕ ꯑꯩꯒꯤ ꯏꯆꯥ ꯏꯅꯥꯏ ꯑꯗꯨꯕꯨꯗꯤ ꯑꯩꯅ ꯃꯍꯩ ꯃꯇꯤꯛ ꯆꯥꯅ ꯇꯝꯕꯤꯈꯤꯕ ꯈꯛꯇꯅꯤ꯫ ꯃꯍꯩꯁꯤꯡ ꯑꯗꯨ ꯃꯍꯥꯛꯅ ꯁꯤꯖꯤꯟꯅꯅꯤꯡꯕ ꯃꯑꯣꯡꯗ ꯁꯤꯖꯤꯟꯅꯕꯗꯨꯗꯤ ꯃꯍꯥꯛꯀꯤ ꯑꯄꯥꯝꯕꯅꯤ꯫ ꯃꯗꯨꯗ ꯑꯩꯅ ꯊꯤꯡꯂꯨꯕꯒꯤ ꯏꯇꯤꯛ ꯂꯩꯇꯦ꯫ ꯑꯩꯅ ꯇꯝꯈꯤꯕ ꯃꯍꯩ ꯑꯗꯣ ꯃꯍꯥꯛꯅ ꯁꯤꯖꯤꯟꯅꯅꯤꯡꯕ ꯃꯑꯣꯡꯗ ꯁꯤꯖꯤꯟꯅꯁꯅꯨ꯫ ꯃꯗꯨꯗꯤ ꯅꯈꯣꯏ ꯃꯁꯦꯟ ꯊꯦꯡꯒꯥꯏꯅꯒꯗꯕꯅꯤ꯫ ꯑꯩꯗꯤ ꯀꯅꯥꯒꯤꯁꯨ ꯃꯤꯆꯪꯗ ꯂꯩꯔꯣꯏ꯫ ꯍꯟꯈꯤꯕ ꯌꯥꯔꯒꯅꯤ ꯅꯈꯣꯏ꯫" ꯑꯁꯨꯝꯅ ꯍꯥꯏꯔꯝꯂꯒ ꯁꯀ꯭ꯔꯇ ꯏꯃꯨꯡꯗ ꯆꯪꯈꯤꯒꯦ ꯇꯧꯏ꯫ ꯃꯇꯝ ꯑꯗꯨꯗ ꯂꯥꯛꯂꯤꯕ ꯃꯥꯏꯕꯁꯤꯡ ꯑꯗꯨꯅ ꯆꯦꯟꯁꯤꯟꯗꯨꯅ ꯃꯈꯣꯡ ꯀꯣꯟꯗꯨꯅ ꯈꯣꯏꯔꯝꯂꯤ꯫ ꯑꯗꯨꯗꯨꯒ, "ꯉꯥꯛꯄꯤꯒꯅꯤ ꯂꯨꯆꯤꯡ ꯄꯨꯔꯦꯜ ꯑꯃꯥꯏꯕ, ꯑꯩꯈꯣꯏꯅ ꯍꯟꯅ ꯍꯟꯅ ꯈꯣꯡ ꯄꯥꯏꯗꯨꯅ ꯈꯨꯔꯨꯝꯗꯨꯅ ꯍꯥꯏꯖꯔꯤ, ꯀꯔꯤꯒꯨꯝꯕꯗ ꯅꯤꯡꯊꯦꯝꯕꯕꯨ ꯑꯉꯝꯕꯅ ꯈꯥꯝꯕꯤꯗ꯭ꯔꯕꯗꯤ ꯀꯩꯗꯧꯅꯨꯡꯗ ꯑꯩꯈꯣꯏꯅ ꯉꯝꯕ ꯍꯥꯏꯕꯁꯦ ꯈꯔ ꯋꯥꯅ ꯊꯣꯛꯂꯔꯒꯅꯤ꯫ ꯑꯩꯈꯣꯏꯒꯤ ꯂꯩꯔꯤꯕ ꯀꯣꯅꯨꯡꯒꯤ ꯑꯃꯥꯏꯕ ꯑꯍꯨꯝꯁꯨ ꯃꯍꯥꯛꯅ ꯌꯥꯏꯕꯤ ꯂꯧꯈ꯭ꯔꯕꯅꯤ꯫" "ꯀꯔꯤ? ꯀꯣꯅꯨꯡꯒꯤ ꯑꯃꯥꯏꯕ ꯑꯍꯨꯝꯁꯨ ꯃꯍꯥꯛꯅ ꯌꯥꯏꯕꯤ ꯂꯧꯈ꯭ꯔꯦ ꯍꯥꯏꯕ? ꯃꯇꯧ ꯀꯔꯝꯅ?" "ꯁꯦꯡꯅ ꯍꯦꯛꯇꯃꯛ ꯍꯥꯏꯖꯔꯕꯗ, ꯑꯩꯈꯣꯏꯒꯤ ꯏꯅꯤꯡꯊꯧ ꯆꯤꯕꯥꯟꯗꯣꯡꯒꯤ ꯁꯅꯥ ꯌꯥꯊꯪꯒꯤ ꯃꯇꯨꯡ ꯏꯟꯅ ꯅꯤꯡꯊꯦꯝꯕꯕꯨ ꯍꯥꯠꯅꯅꯕꯒꯤꯗꯃꯛꯇ ꯑꯩꯈꯣꯏꯅ ꯅꯤꯡꯊꯦꯝꯕꯗ ꯑꯩꯈꯣꯏ ꯑꯃꯥꯏꯕꯁꯤꯡꯅ ꯍꯤꯀꯥꯞ ꯇꯦꯟꯀꯥꯞ ꯇꯧꯗꯨꯅ ꯂꯤꯔꯤ ꯆꯤꯡꯗꯨꯅ ꯇꯦꯟ ꯀꯥꯞꯈꯤꯕꯅꯤ꯫ ꯑꯗꯨꯒꯨꯝꯂꯕ ꯇꯦꯜ ꯑꯗꯣ ꯅꯤꯡꯊꯦꯝꯕꯅ ꯐꯥꯖꯤꯟꯈ꯭ꯔꯒ ꯑꯃꯨꯛ ꯍꯟꯅ ꯑꯩꯈꯣꯏꯗ ꯍꯟꯗꯨꯅ ꯊꯥꯔꯛꯈꯤ꯫ ꯑꯗꯨꯕꯨ ꯃꯗꯣ ꯑꯩꯈꯣꯏꯅ ꯉꯥꯛꯅꯕꯒꯤꯗꯃꯛꯇ ꯆꯨꯡꯒꯣꯏ ꯄꯥꯏꯗꯨꯅ ꯉꯥꯏꯕꯗ, ꯆꯨꯡꯒꯣꯏ ꯄꯥꯏꯕ ꯍꯩꯇꯕꯗꯒꯤ ꯑꯃꯥꯏꯕ ꯑꯍꯨꯝꯗꯣ ꯃꯊꯧ ꯊꯥꯖꯤꯟꯗ ꯄꯥꯟꯗꯨꯅ ꯊꯋꯥꯏ ꯊꯥꯈꯤꯕꯅꯤ꯫ ꯑꯗꯨꯒ ꯑꯩꯈꯣꯏꯁꯨ ꯁꯤꯅꯤꯡ ꯆꯤꯠꯇ ꯍꯤꯡꯍꯧꯕꯅꯤ꯫" ꯋꯥꯐꯝ ꯑꯗꯨ ꯇꯥꯕꯗ ꯁꯀ꯭ꯔꯇ ꯍꯧꯅ ꯍꯧꯅ ꯅꯣꯛꯂꯤ꯫ "ꯀꯔꯤ ꯍꯥꯏꯕ? ꯑꯩꯒꯤ ꯏꯆꯥ ꯏꯅꯥꯏ ꯑꯃ ꯑꯣꯏꯔꯤꯕ ꯅꯤꯡꯊꯦꯝꯕ, ꯃꯍꯥꯛꯅ ꯅꯈꯣꯏꯅ ꯊꯥꯈꯤꯕ ꯍꯤꯀꯥꯞ ꯇꯦꯟꯀꯥꯞ ꯑꯗꯨ ꯍꯟꯗꯨꯅ ꯑꯃꯨꯛ ꯊꯥꯔꯛꯏ ꯍꯥꯏꯕ? ꯀꯌꯥꯗ ꯆꯥꯎꯊꯣꯛꯆꯅꯤꯡꯉꯥꯏ ꯑꯣꯏꯔꯕ ꯄꯥꯎꯅꯣ! ꯊꯥꯒꯠꯆꯔꯤ꯫ ꯅꯈꯣꯏꯅ ꯑꯁꯤꯒꯨꯝꯂꯕ ꯅꯈꯣꯏꯅ ꯃꯥꯏꯊꯤꯕꯒꯤ ꯄꯥꯎ ꯑꯁꯤ ꯇꯥꯕꯗ ꯑꯩꯗꯤ ꯍꯥꯏꯅꯤꯡꯉꯥꯏ ꯂꯩꯇꯅ ꯊꯥꯒꯠꯆꯔꯤ꯫ ꯑꯁꯤꯒꯨꯝꯂꯕ ꯄꯥꯎ ꯑꯁꯤ ꯀꯅꯥꯅꯁꯨ ꯉꯁꯤ ꯐꯥꯎꯕꯗ ꯄꯤꯕꯤꯅꯕ ꯂꯩꯇꯦ꯫ ꯅꯈꯣꯏꯅ ꯅꯨꯡꯉꯥꯏꯔꯕ ꯄꯥꯎ ꯑꯁꯤ ꯄꯨꯕꯤꯔꯛꯄꯒꯤꯗꯃꯛ ꯑꯩꯅ ꯅꯈꯣꯏꯗ ꯀꯔꯤ ꯃꯅꯥ ꯑꯣꯏꯅ ꯄꯥꯝꯕꯒꯦ? ꯃꯅꯥ ꯑꯃ ꯄꯤꯖꯒꯦ꯫ ꯀꯔꯤ ꯃꯅꯥ ꯄꯥꯝꯃꯤ ꯍꯥꯏꯕꯤꯌꯨ꯫" ꯑꯗꯨꯝꯅ ꯍꯪꯂꯛꯄ ꯑꯗꯨꯗ ꯑꯃꯥꯏꯕꯁꯤꯡ ꯑꯗꯨ ꯇꯥꯟꯖꯥ ꯆꯥꯔꯦ ꯈꯜꯂꯗꯨꯅ, "ꯑꯩꯈꯣꯏꯅ ꯄꯥꯝꯖꯕ ꯃꯅꯥ ꯑꯃꯈꯛ ꯂꯩꯖꯩ꯫ ꯃꯅꯥ ꯑꯁꯦ ꯑꯉꯝꯕꯅ ꯁꯣꯏꯗꯅ ꯄꯤꯕꯤꯒꯗ꯭ꯔꯥ ꯍꯥꯏꯗꯨꯅ ꯍꯪꯉꯛꯏ꯫ ꯋꯥꯐꯝ ꯑꯗꯨ ꯇꯥꯕꯗ ꯑꯃꯥꯏꯕ ꯁꯀ꯭ꯔꯇꯅ, "ꯉꯝꯒꯅꯤ꯫ ꯅꯈꯣꯏꯅꯕꯨ ꯄꯥꯝꯂꯕꯗꯤ ꯇꯧ ꯍꯥꯏꯕ ꯊꯕꯛ ꯑꯃ ꯑꯩꯅ ꯇꯧꯒꯅꯤ꯫ ꯑꯩꯅ ꯉꯝꯕ ꯍꯣꯠꯅꯒꯅꯤ꯫ ꯑꯗꯨꯕꯨ ꯑꯩꯅ ꯉꯝꯂꯣꯏꯗꯕ ꯊꯕꯛꯇ ꯍꯥꯏꯔꯛꯂꯕꯗꯤ ꯃꯗꯨꯒꯤ ꯐ ꯐꯠꯇ ꯐꯣꯟꯗꯤ ꯅꯈꯣꯏꯅ ꯄꯨꯖꯒꯗꯕꯅꯤ꯫" ꯑꯗꯨꯒꯨꯝꯂꯕ ꯁꯀ꯭ꯔꯇꯒꯤ ꯋꯥꯐꯝ ꯑꯗꯨ ꯇꯥꯕꯗ ꯂꯥꯛꯂꯤꯕ ꯑꯃꯥꯏꯕꯁꯤꯡ ꯑꯗꯣ ꯈꯔꯗꯤ ꯈꯧꯇꯛ ꯆꯥꯏ꯫ ꯃꯇꯝ ꯑꯗꯨꯗ ꯂꯥꯛꯂꯤꯕ ꯑꯃꯥꯏꯕꯁꯤꯡ ꯑꯗꯨꯅ, "ꯇꯥꯕꯤꯌꯨ, ꯑꯃꯥꯏꯕ ꯂꯨꯆꯤꯡ ꯄꯨꯔꯦꯜ, ꯅꯣꯡꯃ ꯈꯛꯇꯪꯗꯤ ꯑꯩꯈꯣꯏꯒꯤ ꯃꯇꯦꯡ ꯄꯥꯡꯕꯤꯗꯨꯅ ꯅꯤꯡꯊꯦꯝꯕꯗ ꯂꯥꯟꯗꯥꯃꯤꯟꯅꯁꯤ꯫ ꯑꯗꯨꯒꯤ ꯃꯇꯨꯡꯗꯒꯤꯗꯤ ꯑꯩꯈꯣꯏ ꯑꯃꯨꯛ ꯍꯟꯅ ꯍꯥꯏꯖꯔꯔꯣꯏ꯫" ꯋꯥꯐꯝ ꯑꯗꯨ ꯇꯥꯕꯗ ꯁꯀ꯭ꯔꯇꯅ, "ꯑꯩꯅ ꯑꯩꯒꯤ ꯏꯅꯥꯏꯗ ꯑꯩꯅ ꯈꯨꯠ ꯊꯥꯒꯗꯕ ꯅꯠꯇꯦ꯫ ꯅꯈꯣꯏꯁꯨ ꯈꯟꯗꯨꯅ ꯌꯦꯡꯉꯨ, ꯅꯈꯣꯏꯅ ꯇꯥꯛꯄꯤ ꯇꯝꯕꯤꯈꯤꯕ ꯅꯈꯣꯏꯒꯤ ꯅꯆꯥ ꯅꯅꯥꯏ ꯑꯃꯗ ꯅꯈꯣꯏꯅ ꯈꯨꯠ ꯊꯥꯕ ꯍꯥꯏꯕꯁꯤ ꯌꯥꯝꯅ ꯐꯖꯗꯕ ꯊꯕꯛꯅꯤ꯫ ꯑꯣꯖꯥꯅ ꯁꯥꯇ꯭ꯔ ꯍꯥꯠꯂꯦ ꯍꯥꯏꯕꯁꯤ ꯅꯈꯣꯏꯕꯨ ꯇꯥꯈ꯭ꯔꯕ꯭ꯔꯥ? ꯃꯄꯥꯅ ꯃꯆꯥ ꯍꯥꯠꯄ ꯊꯣꯛꯏ꯫ ꯑꯗꯨꯅ ꯑꯩꯗꯤ ꯃꯗꯨꯃꯗꯤ ꯁꯨꯡꯉꯝ ꯉꯝꯂꯔꯣꯏ꯫ ꯑꯩꯅ ꯑꯩꯒꯤ ꯏꯆꯥꯕꯨ ꯍꯥꯠꯅꯤꯡꯗꯦ꯫ ꯑꯗꯨ ꯅꯠꯇꯕ ꯑꯃ ꯍꯥꯏꯌꯨ, ꯑꯩꯅ ꯁꯣꯏꯗꯅ ꯇꯧꯒꯅꯤ꯫" ꯋꯥꯐꯝ ꯑꯗꯨ ꯇꯥꯔꯕꯗ ꯂꯥꯛꯂꯤꯕ ꯑꯃꯥꯏꯕꯁꯤꯡ ꯑꯗꯨꯅ, "ꯑꯗꯨ ꯑꯣꯏꯔꯕꯗꯤ ꯐꯔꯦ, ꯅꯤꯡꯊꯦꯝꯕꯕꯨ ꯃꯇꯝ ꯀꯔꯝꯅ ꯃꯥꯡꯍꯟꯒꯅꯤ? ꯃꯍꯥꯛꯁꯦ ꯃꯥꯡꯍꯟꯅꯕꯒꯤ ꯂꯝꯕꯤ ꯑꯗꯣ ꯇꯥꯛꯄꯤꯔꯣ" ꯍꯥꯏꯔꯤ꯫ ꯋꯥꯐꯝ ꯑꯗꯨꯗ ꯁꯀ꯭ꯔꯇꯅ, "ꯑꯗꯨꯁꯨ ꯑꯩꯅ ꯅꯤꯡꯊꯦꯝꯕꯕꯨ ꯍꯥꯠꯄꯒ ꯆꯞ ꯃꯥꯟꯅꯩ꯫ ꯃꯗꯨ ꯅꯠꯇꯕ ꯑꯃ ꯍꯥꯏꯌꯨ꯫ ꯍꯟꯗꯛ ꯑꯃꯨꯛꯀ ꯑꯍꯨꯝꯂꯛ ꯁꯨꯕ ꯑꯁꯤꯗ ꯅꯈꯣꯏꯅ ꯍꯥꯏꯔꯛꯄ ꯋꯥꯐꯝ ꯑꯗꯨꯗ ꯑꯩꯅ ꯌꯥꯅꯤꯡꯗꯕ ꯑꯣꯏꯔꯕꯗꯤ ꯅꯈꯣꯏ ꯍꯟꯈꯤꯕ ꯌꯥꯔꯒꯅꯤ꯫" ꯑꯗꯨꯝꯅ ꯍꯥꯏꯔꯨꯕ ꯑꯗꯨꯗ ꯑꯃꯥꯏꯕꯁꯤꯡ ꯑꯗꯨꯅ ꯀꯨꯞꯅ ꯃꯨꯟꯅ ꯈꯟꯅꯔꯕꯒꯤ ꯇꯨꯡꯗ ꯃꯈꯣꯏꯒꯤ ꯂꯩꯔꯤꯕ ꯑꯃꯥꯏꯕꯁꯤꯡ ꯑꯗꯨꯅ ꯁꯀ꯭ꯔꯇꯗ ꯑꯣꯟꯁꯤꯟꯗꯨꯅ, "ꯑꯗꯨ ꯑꯣꯏꯔꯕꯗꯤ ꯐꯔꯦ, ꯌꯥꯝꯅ ꯃꯍꯨ ꯃꯌꯥꯏ ꯀꯟꯕ, ꯀꯅꯥꯅꯁꯨ ꯉꯥꯛꯄ ꯉꯝꯂꯔꯣꯏꯗꯕ ꯇꯦꯟꯖꯩ ꯑꯃꯗꯤ ꯄꯤꯕꯤꯔꯣ" ꯍꯥꯏꯔꯤ꯫ ꯋꯥꯐꯝ ꯑꯗꯨ ꯇꯥꯕꯗ ꯁꯀ꯭ꯔꯇꯁꯨ ꯌꯥꯔꯗꯨꯅ ꯇꯦꯟꯖꯩ ꯃꯔꯨ ꯑꯃ ꯄꯤꯈ꯭ꯔꯦ꯫ ꯃꯍꯥꯛꯀꯤ ꯂꯩꯋꯥ ꯃꯟꯇ꯭ꯔꯅ ꯁꯣꯟꯗꯨꯅ ꯁꯦꯝꯈꯤꯕ ꯇꯦꯟꯖꯩ ꯃꯔꯨ ꯑꯗꯣ ꯑꯃꯥꯏꯕꯁꯤꯡ ꯑꯗꯨꯒꯤ ꯂꯨꯆꯤꯡꯕꯅꯤ ꯍꯥꯏꯗꯨꯅ ꯂꯥꯛꯂꯤꯕ ꯑꯃꯥꯏꯕ ꯃꯀꯣꯛ ꯑꯗꯨꯅ ꯄꯥꯏꯁꯤꯟꯈ꯭ꯔꯦ꯫ ꯃꯗꯨꯒꯤ ꯃꯇꯨꯡ ꯁꯀ꯭ꯔꯇꯒꯤ ꯌꯨꯝꯗꯒꯤ ꯑꯃꯥꯏꯕꯁꯤꯡ ꯑꯗꯣ ꯆꯠꯈ꯭ꯔꯦ꯫ ꯃꯇꯝ ꯑꯗꯨꯗ ꯁꯀ꯭ꯔꯇꯅ ꯍꯧꯅ ꯍꯧꯅ ꯅꯣꯛꯂꯒ ꯃꯍꯥꯛꯅ ꯍꯥꯏꯍꯧꯏ, "ꯀꯔꯤꯁꯨ ꯂꯩꯇꯕ ꯅꯈꯣꯏꯅ, ꯑꯄꯪꯕ ꯅꯈꯣꯏꯅ ꯈꯜꯂꯤꯕꯅ ꯑꯩꯅ ꯄꯤꯔꯤꯕ ꯃꯍꯨ ꯃꯌꯥꯏ ꯀꯜꯂꯕ ꯇꯦꯟꯖꯩ ꯑꯗꯨꯅ ꯅꯤꯡꯊꯦꯝꯕꯗ ꯀꯥꯞꯂꯒ ꯅꯤꯡꯊꯦꯝꯕꯕꯨ ꯍꯥꯠꯂꯒꯦ ꯍꯥꯏꯗꯨꯅ ꯈꯟꯖꯕ ꯁꯥꯔꯤ꯫ ꯅꯈꯣꯏꯒꯤ ꯑꯗꯨꯒꯨꯝꯂꯕ ꯇꯦꯟꯖꯩ ꯆꯥꯝꯃ ꯆꯥꯝꯃ ꯉꯥꯛꯄ ꯉꯝꯂꯤꯕ ꯑꯩꯒꯤ ꯏꯅꯥꯏ ꯅꯤꯡꯊꯦꯝꯕꯅꯤ꯫ ꯑꯩꯅ ꯄꯤꯈꯤꯕ ꯇꯦꯟꯖꯩ ꯃꯔꯨ ꯑꯗꯨꯕꯨ ꯉꯥꯛꯊꯣꯛꯅꯕ ꯃꯍꯥꯛꯅ ꯉꯝꯂꯛꯇ꯭ꯔꯕꯗꯤ ꯀꯝꯗꯧꯒꯅꯤ? ꯉꯝꯗꯕ ꯌꯥꯔꯣꯏ꯫ ꯑꯩꯒꯤ ꯏꯅꯥꯏꯅꯕꯨ ꯃꯗꯨ ꯉꯝꯗꯕ ꯍꯧꯅꯕ꯭ꯔꯥ? ꯍꯣꯏꯗ, ꯁꯣꯏꯗꯅ ꯉꯝꯒꯅꯤ꯫ ꯀꯔꯤꯒꯤꯁꯨ ꯉꯝꯂꯣꯏ?" ꯑꯁꯨꯝꯅ ꯈꯜꯂꯒ ꯁꯔꯀꯇ ꯏꯃꯨꯡꯂꯣꯝꯗ ꯆꯪꯈ꯭ꯔꯦ꯫ ꯁꯣꯝꯗꯅ ꯅꯤꯡꯊꯧ ꯆꯤꯕꯥꯟꯗꯣꯡꯒꯤ ꯀꯣꯅꯨꯡꯗ ꯑꯃꯦꯠꯄꯁꯤꯡꯗꯣ ꯑꯃꯨꯛ ꯍꯟꯅ ꯂꯥꯛꯂꯤ꯫ ꯑꯗꯨꯗꯨꯒ ꯃꯈꯣꯏꯅ ꯇꯦꯟꯖꯩ ꯑꯗꯣ ꯍꯣꯔꯦꯟ ꯑꯍꯤꯡ ꯀꯥꯞꯅꯕꯒꯤꯗꯃꯛꯇ ꯁꯦꯝ ꯁꯥꯗꯨꯅ ꯂꯩꯈꯤ꯫ ꯁꯣꯝꯗꯅ ꯀꯝꯗꯧꯔꯤ? ꯅꯤꯡꯊꯦꯝꯕ ꯑꯁꯨꯝ ꯂꯥꯛꯄꯅ ꯆꯥꯎꯔꯕ ꯈꯣꯡꯅꯥꯡ ꯄꯥꯝꯕꯤ ꯑꯃꯒꯤ ꯃꯈꯣꯡ ꯌꯧꯁꯤꯜꯂꯛꯂꯤ꯫ ꯃꯐꯝ ꯑꯗꯨ ꯌꯧꯔꯕꯗ ꯅꯤꯡꯊꯦꯝꯕꯅ ꯈꯜꯂꯤ, "ꯃꯐꯝ ꯑꯁꯤ ꯌꯧꯔꯕꯗꯤ ꯃꯈꯣꯏꯅ ꯑꯩꯕꯨ ꯇꯥꯜꯂꯛꯄ ꯑꯣꯏꯊꯣꯛꯂꯔꯣꯏ, ꯑꯗꯨꯒ ꯑꯩꯅ ꯇꯧꯅꯤꯡꯕ ꯊꯕꯛ ꯈꯨꯗꯤꯡꯃꯛ ꯇꯧꯕ ꯌꯥꯔꯒꯅꯤ꯫ ꯆꯤꯡ ꯑꯁꯤꯒꯤ ꯂꯣꯛꯆꯞ ꯑꯅꯤꯁꯤꯗꯤ ꯑꯣꯟꯊꯣꯛꯅꯁꯨ ꯄꯥꯛꯅ ꯂꯩꯈ꯭ꯔꯦꯗ꯫ ꯃꯁꯤꯗꯤ ꯑꯃꯨꯛꯇ ꯁꯟ ꯒꯥꯔꯤ ꯑꯍꯨꯝꯕꯨ ꯊꯩꯅꯕ ꯆꯟꯒꯗꯧꯔꯤꯕꯅꯤ꯫ ꯄꯥꯛꯂꯕ ꯂꯝꯕꯤ ꯑꯁꯤꯗ ꯑꯩꯅ ꯅꯨꯡꯇꯤꯒꯤ ꯂꯥꯏ ꯁꯥꯟꯅꯐꯝ ꯑꯣꯏꯔꯒꯦ, ꯑꯗꯨꯒ ꯈꯣꯡꯅꯥꯡ ꯄꯥꯝꯕꯤ ꯑꯁꯤꯒꯤ ꯃꯈꯣꯡꯗꯅ ꯑꯩꯅ ꯂꯦꯛꯅ ꯆꯥꯅꯅꯕ ꯃꯐꯝ ꯁꯦꯝꯂꯝꯂꯒꯦ꯫ ꯃꯐꯝ ꯑꯁꯤꯗ ꯂꯥꯏ ꯁꯥꯟꯅꯁꯤꯟꯕ ꯇꯥꯔꯕꯗꯤ ꯑꯃꯥꯏꯕꯁꯤꯡ ꯑꯗꯨꯅ ꯑꯩ ꯁꯤꯗ ꯂꯩ ꯍꯥꯏꯕꯁꯦ ꯏꯂꯥꯏ ꯂꯥꯏꯅ ꯈꯪꯈ꯭ꯔꯒꯅꯤ꯫ ꯂꯝꯖꯥꯎ ꯂꯝꯄꯥꯛ ꯂꯝꯍꯥꯡ ꯑꯁꯤꯗ ꯑꯩꯅ ꯂꯥꯏ ꯁꯥꯟꯅꯕ ꯊꯣꯛꯂꯕꯗꯤ ꯃꯈꯣꯏꯅ ꯑꯩꯕꯨ ꯊꯤꯕꯗ ꯂꯝꯄꯥꯛ ꯑꯃꯗ ꯁꯥꯟꯅꯕ ꯃꯥꯟꯒꯗꯧꯔꯤꯕꯅꯤ꯫ ꯐꯔꯦ, ꯃꯁꯤꯗ ꯑꯣꯏꯅ ꯂꯥꯏ ꯁꯥꯟꯅꯔꯒꯦ꯫ ꯉꯁꯤꯒꯤꯗꯤ ꯑꯩ ꯂꯝꯁꯥꯡ ꯂꯥꯛꯄꯒꯤꯁꯨ ꯋꯥꯔꯦ꯫ ꯃꯔꯝ ꯑꯗꯨꯅ ꯄꯣꯊꯥꯕ ꯑꯣꯏꯅ ꯆꯥꯛ ꯏꯁꯤꯡ ꯊꯣꯡ ꯊꯥꯛꯇꯨꯅ ꯃꯅꯥ ꯃꯁꯤꯡ ꯈꯔ ꯆꯥꯔꯒ ꯂꯦꯜꯂꯒꯦ꯫" ꯑꯗꯨꯝꯅ ꯈꯜꯂꯒ ꯅꯤꯡꯊꯦꯝꯕ ꯃꯐꯝ ꯑꯗꯥꯏꯗ ꯄꯥꯟꯕ ꯂꯐꯣꯏ ꯑꯃꯗꯤ ꯀꯝꯐꯣꯏꯅꯆꯤꯡꯕ ꯑꯗꯨꯒ ꯅꯥꯁꯄꯥꯇꯤꯅꯆꯤꯡꯕ ꯀꯌꯥ ꯑꯃ ꯆꯥꯔꯗꯨꯅ ꯑꯍꯤꯡ ꯑꯗꯨꯃ ꯂꯦꯟꯅꯕꯒꯤꯗꯃꯛꯇ ꯁꯦꯝ ꯁꯥꯔꯤ꯫ ꯑꯗꯨꯝꯅ ꯃꯍꯥꯛꯅ ꯁꯦꯝ ꯁꯥꯗꯨꯅ ꯂꯩꯔꯤꯉꯩ ꯃꯇꯝ ꯑꯗꯨꯗ ꯃꯉꯣꯟꯗ ꯀꯔꯤꯒꯨꯝꯕ ꯁꯥꯍꯨꯝ ꯑꯃ ꯂꯥꯛꯈꯤ꯫ ꯁꯥꯍꯨꯝ ꯑꯗꯨ ꯂꯥꯛꯄꯗ ꯅꯤꯡꯊꯦꯝꯕꯅ ꯈꯪꯉꯤ ꯃꯗꯨꯗꯤ ꯃꯍꯥꯛꯀꯤ ꯑꯣꯖꯥ ꯑꯃꯥꯏꯕ ꯁꯀ꯭ꯔꯇꯅ ꯃꯉꯣꯟꯗ ꯄꯥꯎ ꯑꯃ ꯆꯦꯜꯂꯛꯂꯤ ꯍꯥꯏꯕꯁꯤ꯫ ꯃꯁꯤꯗꯒꯤ ꯅꯤꯡꯊꯦꯝꯕ ꯈꯣꯡꯅꯥꯡ ꯃꯈꯣꯡ ꯑꯗꯨꯗ ꯃꯍꯥꯛꯅ ꯍꯧꯖꯤꯛꯇ ꯆꯥꯔꯝ ꯊꯛꯂꯝꯕꯁꯤꯡ ꯑꯗꯨ ꯂꯣꯏꯁꯤꯜꯂꯝꯗꯕꯤꯗ ꯃꯐꯝ ꯆꯥꯅ ꯐꯤ ꯑꯃꯅ ꯀꯨꯞꯂꯒ ꯊꯅꯝꯂꯕꯒꯤ ꯇꯨꯡꯗ ꯃꯍꯥꯛꯅ ꯙ꯭ꯌꯥꯟ ꯇꯧꯗꯨꯅ ꯂꯥꯏ ꯈꯣꯏꯔꯝꯂꯛꯏ꯫ ꯑꯗꯨꯒ ꯁꯀ꯭ꯔꯇꯒꯤ ꯃꯅꯥꯛꯇ ꯃꯍꯥꯛꯀꯤ ꯊꯋꯥꯏ ꯃꯔꯦꯜ ꯑꯗꯨ ꯂꯥꯛꯇꯨꯅ, "ꯑꯣꯖꯥ, ꯑꯣꯖꯥꯅ ꯑꯩꯕꯨ ꯀꯧꯕꯤꯕ ꯀꯔꯤ ꯃꯔꯝꯒꯤ ꯑꯣꯏꯕꯤꯔꯕꯅꯣ?" "ꯑꯣ, ꯁꯀ꯭ꯔꯇ, ꯅꯍꯥꯛ ꯂꯥꯛꯂꯕ꯭ꯔꯥ?" "ꯑꯧ, ꯑꯩ ꯂꯥꯛꯆꯔꯦ ꯑꯣꯖꯥ꯫" "ꯑꯩ ꯅꯉꯣꯟꯗ ꯋꯥꯐꯝ ꯑꯔꯨꯕ ꯑꯃ ꯍꯥꯏꯒꯦ ꯍꯥꯏꯗꯨꯅ ꯅꯍꯥꯛꯄꯨ ꯀꯧꯔꯤꯕꯅꯤ꯫" "ꯍꯥꯏꯕꯤꯌꯨ ꯑꯣꯖꯥ, ꯀꯔꯤ ꯋꯥꯐꯝ ꯑꯣꯏꯔꯕꯅꯣ?" ꯉꯁꯤ ꯇꯥꯡꯂꯧ ꯂꯩꯅ ꯊꯦꯡꯂꯛꯄ ꯑꯍꯤꯡ ꯅꯣꯡꯌꯥꯏ ꯆꯕꯨꯛꯇ ꯅꯪꯒ ꯌꯦꯛꯅꯕ ꯑꯣꯏꯔꯤꯕ ꯁꯅꯥ ꯀꯣꯅꯨꯡꯒꯤ ꯑꯃꯥꯏꯕꯁꯤꯡꯅ ꯅꯉꯣꯟꯗ ꯈ꯭ꯋꯥꯏꯗꯒꯤ ꯍꯦꯟꯅ ꯃꯍꯨ ꯃꯌꯥꯏ ꯀꯜꯂꯕ ꯇꯦꯟꯖꯩ ꯑꯃ ꯀꯥꯞꯂꯛꯀꯗꯧꯔꯤ꯫ ꯍꯥꯏꯔꯤꯕ ꯇꯦꯟꯖꯩ ꯑꯁꯤ ꯅꯉꯣꯟꯗꯗꯤ ꯁꯣꯏꯗꯅ ꯆꯪꯒꯅꯤ꯫ ꯅꯍꯥꯛꯅ ꯀꯔꯤꯒꯨꯝꯕ ꯈꯨꯠꯂꯥꯏ ꯑꯃꯠꯇꯅ ꯉꯥꯛꯄ ꯉꯝꯂꯣꯏ꯫" "ꯑꯣꯖꯥ, ꯃꯗꯨꯗꯤ ꯃꯇꯧ ꯀꯔꯝꯅ ꯃꯈꯣꯏꯗ ꯂꯩꯔꯝꯂꯤꯕꯅꯣ? ꯑꯣꯖꯥꯅ ꯍꯥꯏꯕꯗ ꯃꯈꯣꯏꯗꯤ ꯑꯩꯅ ꯏꯂꯥꯏ ꯂꯥꯏꯅ ꯉꯝꯒꯅꯤ ꯍꯥꯏꯈꯤꯕꯗꯥꯏꯅꯦ?" "ꯆꯨꯝꯃꯤ꯫ ꯉꯁꯥꯏꯗꯣ ꯃꯈꯣꯏ ꯑꯩꯒꯤ ꯏꯅꯥꯛꯇ ꯂꯥꯛꯂꯝꯃꯤ꯫ ꯑꯗꯨꯗꯨꯒ ꯅꯪꯕꯨ ꯃꯥꯏꯊꯤꯕ ꯄꯤꯅꯅꯕ ꯂꯝꯕꯤ ꯍꯪꯉꯝꯃꯤ꯫ ꯃꯇꯝ ꯑꯗꯨꯗ ꯑꯩꯅ ꯃꯈꯣꯏꯗ ꯂꯝꯕꯤꯗꯤ ꯇꯥꯛꯈꯤꯗꯦ꯫ ꯑꯗꯨꯕꯨ ꯌꯥꯝꯅ ꯅꯨꯡꯉꯥꯏꯕ ꯄꯥꯎ ꯑꯃ ꯃꯈꯣꯏꯅ ꯇꯝꯂꯛꯈꯤ꯫ ꯃꯗꯨꯗꯤ ꯅꯪꯅ ꯃꯔꯝ ꯑꯣꯏꯔꯒ ꯁꯅꯥ ꯀꯣꯅꯨꯡꯗ ꯂꯩꯕ ꯑꯃꯥꯏꯕ ꯑꯍꯨꯝ ꯌꯥꯏꯕꯤ ꯃꯥꯡꯂꯦ ꯍꯥꯏꯕ ꯄꯥꯎ ꯑꯁꯤ ꯇꯥꯕꯗ ꯑꯩꯅ ꯄꯦꯟꯃꯟꯈ꯭ꯔꯗꯨꯅ ꯑꯩ ꯅꯈꯣꯏꯒꯤ ꯄꯥꯎ ꯑꯁꯤ ꯌꯥꯝꯅ ꯄꯦꯜꯂꯤ꯫ ꯀꯔꯤ ꯄꯥꯝꯃꯤ? ꯑꯄꯥꯝꯕꯗ ꯍꯥꯏꯌꯨ, ꯑꯃꯗꯤ ꯄꯤꯒꯦ ꯍꯥꯏꯗꯣꯛꯂꯨꯔꯦ꯫ ꯃꯗꯨꯗꯒꯤꯗꯤ ꯃꯈꯣꯏꯅ ꯅꯪꯕꯨ ꯍꯥꯠꯅꯕ ꯂꯝꯕꯤ ꯀꯌꯥ ꯀꯌꯥꯅꯤ ꯃꯈꯣꯏꯅ ꯍꯥꯏꯔꯛꯈꯤꯕ꯫ ꯑꯗꯨꯕꯨ ꯑꯩꯅ ꯑꯃꯠꯇ ꯌꯥꯈꯤꯗꯦ꯫ ꯃꯃꯩꯊꯪꯗ ꯈ꯭ꯋꯥꯏꯗꯒꯤ ꯃꯇꯤꯛ ꯃꯌꯥꯏ ꯂꯩꯕ, ꯀꯅꯥꯅꯁꯨ ꯀꯛꯄ ꯉꯝꯂꯔꯣꯏꯗꯕ ꯇꯦꯟꯖꯩ ꯑꯃ ꯄꯤꯌꯨ ꯍꯥꯏꯔꯛꯄꯗꯒꯤ ꯑꯩꯅ ꯄꯤꯈ꯭ꯔꯕꯅꯤ꯫" "ꯑꯁ, ꯑꯣꯖꯥ, ꯑꯩꯗꯤ ꯑꯣꯖꯥꯗꯧꯅ ꯍꯩꯖꯕꯁꯨ ꯅꯠꯆꯗꯦ꯫ ꯈꯔ ꯈꯛꯇꯅꯤ ꯑꯩꯅ ꯍꯩꯖꯔꯤꯕ꯫ ꯑꯣꯖꯥꯒꯤ ꯄꯥꯛꯂꯕ ꯁꯃꯨꯗ꯭ꯔ ꯏꯄꯥꯛꯀꯨꯝꯂꯕ ꯃꯍꯩ ꯑꯗꯨꯗꯒꯤ ꯈꯨꯗꯣꯝꯕꯤꯗ ꯂꯨꯞꯂꯒ ꯊꯥꯡꯒꯠꯂꯛꯄꯗ ꯇꯥꯔꯛꯄ ꯃꯔꯤꯛ ꯑꯗꯨꯃꯛꯇꯅꯤ ꯑꯩꯅ ꯅꯅꯥꯏ ꯑꯩꯅ ꯍꯩꯖꯔꯤꯕꯁꯤ꯫ ꯑꯁꯤꯒꯨꯝꯂꯕ ꯃꯍꯩ ꯃꯄꯨꯡ ꯐꯥꯗ꯭ꯔꯤꯕ ꯑꯩꯉꯣꯟꯗ ꯊꯥꯔꯛꯅꯕꯒꯤꯗꯃꯛ ꯑꯗꯨꯛ ꯇꯝꯊꯤꯕ ꯈꯨꯠꯂꯥꯏ ꯑꯃ ꯃꯈꯣꯏꯗ ꯄꯤꯈ꯭ꯔꯤꯕꯗꯨꯕꯨ ꯀꯔꯤꯒꯤꯅꯣꯅꯦ ꯑꯣꯖꯥ?" "ꯑꯩ, ꯅꯤꯡꯊꯦꯝꯕ꯫" "ꯑꯣꯖꯥ꯫" "ꯋꯥꯒꯅꯨꯅꯦ ꯅꯪꯕꯨ꯫ ꯅꯪꯕꯨ ꯑꯩꯅ ꯁꯣꯏꯗꯅ ꯀꯟꯒꯅꯤ꯫ ꯃꯈꯣꯏꯗ ꯑꯩꯅ ꯇꯧꯈ꯭ꯔꯤꯕꯗꯨꯗꯤ ꯎꯠ ꯆꯥꯏꯔꯤꯕ ꯍꯥꯏꯕꯗꯨꯅꯤꯅꯦ꯫ ꯐꯔꯦ, ꯑꯩ ꯋꯥ ꯍꯥꯏꯒꯦ, ꯃꯨꯟꯅ ꯇꯥꯎ꯫ ꯍꯣꯔꯦꯟ ꯑꯍꯤꯡ ꯑꯊꯦꯡꯕꯗ ꯑꯈꯥꯛ ꯑꯔꯥꯎꯒ ꯂꯣꯏꯅꯅ ꯕ꯭ꯔꯖ ꯇꯥꯕꯒꯨꯝ ꯃꯩꯔꯤ ꯐꯤꯔꯤꯞ ꯐꯤꯔꯤꯞ ꯀꯥꯞꯇꯨꯅ ꯅꯪꯒꯤ ꯅꯅꯥꯛꯇ ꯂꯥꯛꯂꯕꯗꯤ ꯃꯗꯣ ꯇꯦꯟꯖꯩꯅꯤꯀꯣ, ꯅꯍꯥꯛꯅ ꯈꯪꯒꯗꯕꯅꯤ꯫ ꯍꯣꯔꯦꯟ ꯑꯍꯤꯡꯗꯤ ꯑꯇꯠ ꯑꯈꯞ ꯂꯩꯇꯅ ꯅꯣꯡ ꯈꯥꯛꯀꯗꯧꯔꯤ ꯑꯃꯗꯤ ꯅꯣꯡꯁꯨ ꯆꯨꯒꯗꯧꯔꯤ꯫ ꯑꯗꯨꯅ ꯇꯥꯏꯕꯪ ꯀꯅꯥꯁꯨ ꯌꯨꯝꯗꯒꯤ ꯃꯄꯥꯟ ꯊꯣꯛꯅꯔꯣꯏ꯫ ꯃꯇꯝ ꯑꯗꯨꯗ ꯅꯍꯥꯛꯅ ꯐꯤꯔꯤꯛ ꯐꯤꯔꯤꯛ ꯀꯥꯞꯇꯨꯅ ꯂꯥꯛꯂꯤꯕ ꯃꯩꯔꯤ ꯑꯗꯣ ꯅꯍꯥꯛꯅ ꯃꯃꯥꯏ ꯑꯣꯟꯁꯤꯜꯂꯣꯏꯗꯕꯅꯤ꯫ ꯇꯨꯡ ꯑꯣꯟꯊꯣꯛꯂꯒ ꯂꯥꯏꯅꯤꯡꯊꯧ ꯁꯅꯥꯃꯍꯤꯕꯨ ꯄꯨꯅꯦꯝꯖꯗꯨꯅ ꯑꯗꯨꯃꯛ ꯂꯩꯒꯗꯕꯅꯤ꯫ ꯃꯗꯣ ꯅꯣꯡꯉꯥꯟꯗ꯭ꯔꯤꯐꯥꯎ ꯂꯩꯒꯗꯕꯅꯤ꯫ ꯅꯪꯒꯤ ꯑꯀꯣꯏꯕꯗ ꯃꯍꯥꯛꯅ ꯎꯔꯨ ꯎꯔꯨ ꯎꯪꯗꯨꯅ ꯅꯣꯡꯉꯥꯟꯗ꯭ꯔꯤꯕ ꯐꯥꯎꯕ ꯂꯩꯔꯝꯒꯅꯤ꯫ ꯀꯔꯤꯒꯨꯝꯕꯗ ꯅꯍꯥꯛꯅ ꯅꯣꯡ ꯉꯥꯟꯗ꯭ꯔꯤꯕ ꯐꯥꯎꯕꯗ ꯅꯃꯤꯠ ꯎꯏꯁꯤꯟꯗꯨꯅ ꯂꯥꯏ ꯈꯣꯏꯔꯝꯗꯨꯅ ꯂꯥꯏꯅꯤꯡꯊꯧ ꯁꯅꯥꯃꯍꯤꯕꯨ ꯂꯥꯠꯆꯗꯨꯅ ꯂꯩꯍꯧꯔꯕꯗꯤ, ꯃꯊꯪꯒꯤ ꯅꯣꯡ ꯉꯥꯟꯕꯅ ꯍꯥꯟꯈ꯭ꯔꯕꯗꯤ ꯃꯗꯣ ꯍꯟꯖꯟꯕ ꯍꯩꯇꯕ ꯑꯃꯥꯏꯕ ꯑꯗꯣ ꯃꯗꯨꯕꯨ ꯀꯥꯞꯂꯛꯂꯤꯕ ꯑꯃꯥꯏꯕ ꯑꯗꯣ ꯁꯣꯏꯗꯅ ꯁꯤꯒꯗꯧꯔꯤꯕꯅꯤ꯫ ꯃꯈꯣꯏꯅ ꯇꯦꯟꯖꯩ ꯑꯗꯣ ꯂꯧꯈꯤꯕ ꯃꯇꯝꯗ ꯀꯥꯞꯄꯒꯤ ꯃꯑꯣꯡꯗꯨ ꯈꯛꯇꯅꯤ ꯃꯈꯣꯏꯅ ꯂꯧꯈꯤꯕ, ꯑꯗꯨꯒ ꯍꯟꯖꯤꯟꯕꯒꯤ ꯂꯦꯋꯥꯗꯤ ꯑꯩꯉꯣꯟꯗꯒꯤ ꯃꯈꯣꯏꯅ ꯂꯧꯈꯤꯔꯤ꯫ ꯃꯔꯝ ꯑꯗꯨꯅ ꯍꯟꯖꯤꯟꯕ ꯍꯩꯇꯕꯗꯒꯤ ꯃꯗꯨꯕꯨ ꯀꯥꯞꯂꯨꯔꯤꯕ ꯑꯃꯥꯏꯕ ꯑꯗꯣ ꯁꯣꯏꯗꯅ ꯁꯤꯒꯗꯧꯔꯤꯕꯅꯤ꯫ ꯑꯃꯥꯏꯕ ꯑꯗꯨꯅ ꯁꯤꯈ꯭ꯔꯕꯗꯤ ꯑꯩꯅ ꯄꯤꯈꯤꯕ ꯇꯦꯟꯖꯩ ꯑꯗꯨꯁꯨ ꯑꯗꯨꯃꯛ ꯃꯥꯡꯈ꯭ꯔꯒꯗꯕꯅꯤꯀꯣ꯫ ꯐꯔꯦ, ꯑꯗꯨꯅ ꯅꯍꯥꯛ ꯍꯣꯔꯦꯟ ꯑꯍꯤꯡꯗꯤ ꯃꯔꯤꯅ ꯐꯤꯔꯤ ꯐꯤꯔꯤ ꯀꯥꯞꯄ ꯇꯦꯟꯖꯩ ꯄꯥꯏꯔꯛꯂꯕꯗꯤ ꯅꯍꯥꯛꯅ ꯀꯩꯗꯧꯅꯨꯡꯗ ꯃꯃꯥꯏ ꯑꯣꯟꯁꯤꯟꯕ ꯌꯥꯔꯣꯏꯀꯣ꯫ ꯆꯠꯂꯣ, ꯆꯠꯂꯣ, ꯅꯍꯥꯛꯁꯨ ꯊꯧꯔꯥꯡ ꯇꯧꯗꯨꯅ ꯂꯩꯖꯔꯨꯔꯣ꯫" ꯑꯁꯨꯝꯅ ꯍꯥꯏꯔꯛꯄꯗꯨꯗ ꯅꯤꯡꯊꯦꯝꯕ ꯃꯍꯥꯛꯀꯤ ꯈꯣꯡꯅꯥꯡ ꯑꯗꯨꯒꯤ ꯃꯈꯣꯡꯗ ꯂꯩꯍꯧꯔꯤꯕ ꯍꯛꯆꯥꯡ ꯄꯣꯂꯥꯡ ꯑꯗꯨꯒꯤ ꯃꯅꯥꯛꯇ ꯑꯃꯨꯛ ꯍꯟꯖꯤꯜꯂꯛꯇꯨꯅ ꯍꯧꯖꯤꯛꯇꯤ ꯃꯍꯥꯛ ꯃꯤꯀꯞ ꯊꯣꯛꯂꯤ꯫ ꯃꯍꯥꯛꯀꯤ ꯑꯣꯖꯥ ꯁꯀ꯭ꯔꯇꯅ ꯍꯥꯏꯔꯛꯈꯤꯕ ꯋꯥꯐꯝ ꯄꯨꯝꯅꯃꯛ ꯄꯨꯛꯅꯤꯡ ꯆꯪꯅ ꯇꯥꯁꯜꯂꯕꯒꯤ ꯇꯨꯡꯗ ꯍꯧꯖꯤꯛꯇꯤ ꯊꯕꯛ ꯄꯨꯝꯅꯃꯛ ꯑꯁꯦ ꯄꯥꯡꯊꯣꯛꯂꯒꯦ ꯍꯥꯏꯗꯨꯅ ꯃꯍꯥꯛꯅ ꯁꯦꯝ ꯁꯥꯗꯨꯅ ꯂꯩꯈ꯭ꯔꯦ꯫ ꯑꯗꯨꯒ ꯍꯣꯔꯦꯟ ꯃꯈꯣꯏꯅ ꯇꯧꯔꯛꯄ ꯊꯕꯛꯁꯤꯡꯗꯣ ꯀꯔꯤꯅꯣ ꯍꯥꯏꯕꯗꯣ ꯈꯪꯗꯣꯛꯂꯕꯒꯤ ꯇꯨꯡꯗ ꯃꯥꯅꯁꯨ ꯑꯀꯟꯕ ꯈꯨꯠꯂꯥꯏ ꯑꯃ ꯊꯥꯒꯅꯤ ꯍꯥꯏꯗꯨꯅ ꯁꯦꯝ ꯁꯥꯗꯨꯅ ꯂꯩꯈꯤ꯫ ꯋꯥꯔꯤ ꯑꯁꯤꯒꯤ ꯇꯔꯨꯛꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯑꯩꯅ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥꯈꯤꯕꯤ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫